ꯏꯝꯐꯥꯜ ꯏꯁ, ꯏꯝꯐꯥꯜ ꯋꯦꯁ ꯑꯃꯗꯤ ꯊꯧꯕꯥꯜ ꯗꯤꯁꯇ꯭ꯔꯤꯛꯇꯒꯤ ꯁꯦꯀ꯭ꯌꯨꯔꯤꯇꯤ ꯐꯣꯔꯁꯁꯤꯡꯅ ꯇꯣꯉꯥꯟ ꯇꯣꯉꯥꯟꯕ ꯂꯣꯅ ꯊꯤꯡꯈ꯭ꯔꯕ ꯂꯥꯜꯍꯧꯂꯨꯞꯁꯤꯡꯒꯤ ꯀꯦꯗꯔ ꯃꯔꯤ ꯐꯥꯔꯦ ꯍꯥꯏꯔꯤ꯫ ꯂꯣꯅ ꯊꯤꯡꯈ꯭ꯔꯕ ꯂꯥꯜꯍꯧꯂꯨꯞ ꯀꯪꯂꯩꯄꯥꯛ ꯀꯝꯃꯨꯅꯤꯁ꯭ꯠ ꯄꯥꯔꯇꯤ, PWGꯒꯤ ꯀꯦꯗꯔ ꯑꯃ ꯊꯧꯕꯥꯜ ꯗꯤꯁꯇ꯭ꯔꯤꯛꯀꯤ ꯂꯩꯔꯣꯡꯊꯦꯜ ꯄꯤꯇ꯭ꯔꯥꯗꯒꯤ ꯐꯥꯕ ꯉꯝꯈ꯭ꯔꯦ꯫ ꯐꯥꯔꯕ ꯀꯦꯗꯔ ꯑꯗꯨ ꯑꯦꯂꯥꯡꯕꯝ ꯁꯥꯏꯂꯦꯁ ꯁꯤꯡ, ꯆꯍꯤ 29ꯅꯤ ꯍꯥꯏꯔꯤ꯫ ꯃꯤꯑꯣꯏ ꯑꯗꯨꯗꯒꯤ .32 ꯄꯤꯁꯇꯣꯜ ꯑꯃ ꯑꯃꯗꯤ ꯀꯥꯞꯄ ꯌꯥꯔꯤꯕ ꯃꯔꯨ ꯑꯍꯨꯝ ꯐꯥꯒꯠꯄ ꯉꯝꯈ꯭ꯔꯦ ꯍꯥꯏꯔꯤ꯫ ꯅꯥꯀꯟ ꯑꯃꯔꯣꯝꯗꯁꯨ ꯂꯣꯅ ꯊꯤꯡꯈ꯭ꯔꯕ ꯂꯥꯜꯍꯧꯂꯨꯞ ꯀꯪꯂꯩ ꯌꯥꯑꯣꯜ ꯀꯟꯕ ꯂꯨꯞꯀꯤ ꯀꯦꯗꯔ ꯑꯃ ꯈꯥꯕꯩꯁꯣꯏꯗꯒꯤ ꯐꯥꯔꯦ ꯍꯥꯏꯔꯤ꯫ ꯃꯤꯑꯣꯏ ꯑꯗꯨ ꯅꯤꯡꯊꯧꯖꯝ ꯔꯣꯃꯦꯟ ꯁꯤꯡ, ꯆꯍꯤ 35ꯅꯤ꯫ ꯃꯍꯥꯛ ꯃꯤꯑꯣꯏ ꯀꯌꯥ ꯑꯣꯔꯒꯅꯥꯏꯖꯦꯁꯟ ꯑꯗꯨꯗ ꯌꯥꯎꯍꯟꯅꯕ ꯆꯥꯎꯅ ꯊꯧꯗꯥꯡ ꯂꯧꯕ ꯃꯤꯑꯣꯏꯅꯤ ꯍꯥꯏꯔꯤ꯫ ꯂꯣꯅ ꯊꯤꯡꯈ꯭ꯔꯕ ꯂꯥꯜꯍꯧꯂꯨꯞ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠ ꯄꯥꯝꯕꯩꯒꯤ ꯀꯦꯗꯔ ꯑꯃꯁꯨ ꯈꯨꯝꯕꯣꯡꯗꯒꯤ ꯐꯥꯔꯦ ꯍꯥꯏꯔꯤ꯫ ꯃꯤꯑꯣꯏ ꯑꯗꯨ ꯑꯣꯏꯅꯥꯝ ꯔꯣꯁꯟ ꯁꯤꯡ, ꯆꯍꯤ 20ꯅꯤ ꯍꯥꯏꯔꯤ꯫ ꯃꯤꯑꯣꯏ ꯑꯗꯨꯅ NH 37 Khumbong ꯕꯖꯥꯔꯗ ꯂꯥꯛꯄ ꯇ꯭ꯔꯛꯁꯤꯡꯗꯒꯤ ꯁꯦꯟꯀꯥꯏ ꯆꯠꯊꯕꯗ ꯆꯦꯟꯅꯕꯅꯤ ꯍꯥꯏꯔꯤ꯫ ꯂꯣꯏꯅꯅ ꯂꯣꯅ ꯊꯤꯡꯈ꯭ꯔꯕ ꯂꯥꯜꯍꯧꯂꯨꯞ ꯄꯤꯄꯜꯁ ꯂꯤꯕꯔꯦꯁꯟ ꯑꯥꯔꯃꯤꯒꯤ ꯀꯦꯗꯔ ꯑꯃ ꯋꯥꯡꯖꯤꯡ ꯁꯣꯔꯣꯛꯈꯥꯏꯕꯝ ꯂꯩꯔꯛ, ꯊꯧꯕꯥꯜ ꯗꯤꯁꯇ꯭ꯔꯤꯛꯇꯒꯤ ꯐꯥꯔꯦ ꯍꯥꯏꯔꯤ꯫ ꯐꯥꯔꯕ ꯃꯤꯑꯣꯏ ꯑꯗꯨ ꯍꯩꯀ꯭ꯔꯨꯖꯝ ꯎꯃꯀꯥꯟꯇ ꯁꯤꯡ, ꯆꯍꯤ 26ꯅꯤ ꯍꯥꯏꯔꯤ꯫